ꯀꯩꯅꯣꯗ, ꯑꯩ ꯌꯥꯁꯦ ꯌꯥꯝꯅ ꯀꯔꯤꯝꯇ ꯊꯤꯗꯤ ꯊꯤꯗꯕꯅꯦ, ꯑꯗꯣ ꯅꯪ ꯌꯥꯗ ꯑꯗꯨꯝ ꯇꯧꯔꯛꯑꯅꯤ꯫ ꯌꯥꯁꯦ ꯊꯤꯗꯤ ꯊꯤꯗꯕꯅꯦ, ꯑꯗꯣ ꯌꯥ ꯁꯦꯝꯃꯣꯅ ꯍꯥꯏꯔꯛꯑꯦ꯫ ꯀꯃꯦꯟꯗ ꯍꯥꯏꯔꯛꯑꯦ ꯍꯥꯏꯇꯥꯔꯦ꯫ ꯏꯕꯥꯅꯤ ꯌꯥ ꯁꯦꯝꯃꯣ ꯇꯧꯗ꯭ꯔꯤꯕ ꯃꯑꯣꯡꯅꯤꯀꯣ꯫ ꯆꯥ ꯍꯩꯈ꯭ꯔꯦ꯫ ꯃꯤꯒꯤꯁꯨ ꯃꯁꯛ ꯐꯅ ꯐꯖꯔꯤ꯫ ꯑꯁ, ꯃꯦꯒꯤ ꯍꯥꯞꯆꯤꯟꯈ꯭ꯔꯦ꯫ ꯍꯧꯅꯕ ꯀꯥꯏꯅ ꯇꯧꯗꯅꯒ꯫ ꯇꯧꯔꯗꯤ ꯈꯪꯗꯦ꯫ ꯃꯥꯗꯤ ꯌꯥꯝ ꯄꯥꯈꯠꯂꯦ ꯀꯩꯒꯤꯅꯣ? Hello guys, welcome back to my channel. ꯃꯌꯥꯝ, ꯉꯁꯤꯒꯤ ꯚꯤꯗꯤꯑꯣꯁꯤꯗꯤ ꯀꯩ ꯚꯤꯗꯤꯑꯣꯅꯣ ꯍꯥꯏꯕ ꯀꯥꯟꯗ, ꯈꯔ ꯀ꯭ꯔꯦꯖꯤ ꯚꯤꯗꯤꯑꯣ ꯑꯣꯏꯗꯣꯏꯅꯦꯕꯀꯣ ꯉꯁꯤꯒꯤ ꯚꯤꯗꯤꯑꯣꯁꯦ꯫ ꯑꯗꯣ ꯀꯩ ꯚꯤꯗꯤꯑꯣꯅꯣ ꯍꯥꯏꯕ ꯀꯥꯟꯗ, ꯏꯟꯁꯇꯥꯒ꯭ꯔꯥꯝꯗ ꯀꯟꯅ ꯚꯥꯏꯔꯦꯜ ꯆꯠꯂꯤꯕ ꯚꯤꯗꯤꯑꯣ ꯑꯃꯅꯦꯕꯀꯣ ꯍꯧꯖꯤꯛ ꯅꯝꯗꯣꯏꯁꯦ꯫ ꯑꯩ ꯗꯥ ꯂꯥꯆꯦꯝꯕꯒ, ꯑꯩꯈꯣꯏꯒꯤ ꯑꯕꯦꯝ ꯕꯤꯁꯅꯨ ꯕ꯭ꯂꯣꯒꯀꯤ ꯗꯥ ꯂꯥꯆꯦꯝꯕꯒ ꯄꯨꯂꯞ ꯅꯝꯃꯤꯟꯅꯗꯣꯏꯅꯦꯕꯀꯣ꯫ ꯑꯗꯣ ꯀꯩ ꯚꯤꯗꯤꯑꯣꯅꯣ ꯍꯥꯏꯕ ꯀꯥꯟꯗ, ꯆꯥꯒ ꯃꯦꯒꯤꯒꯁꯦꯀꯣ ꯄꯨꯂꯞ ꯊꯣꯡꯃꯤꯟꯅꯔꯒꯅꯦ ꯃꯥꯒꯤ ꯃꯍꯥꯎꯁꯦ ꯀꯃꯥꯏꯅ ꯇꯧꯏ ꯀꯣ, ꯑꯗꯨ ꯌꯦꯡꯃꯤꯟꯅꯗꯣꯏꯅꯤꯀꯣ ꯃꯌꯥꯝ꯫ ꯑꯗꯣ ꯆꯥꯁꯨ ꯃꯦꯒꯤꯁꯨ ꯇꯧꯕꯁꯦ ꯑꯩꯅ ꯇꯧꯔꯔꯣꯏ, ꯑꯩꯗꯤ ꯅꯨꯄꯤꯅꯤꯅ ꯑꯗꯨꯝ ꯍꯩꯌꯦꯕꯀꯣ꯫ ꯑꯗꯣ ꯗꯥ ꯂꯥꯆꯦꯝꯕꯅ ꯅꯨꯄꯥꯅꯤꯅꯀꯣ, ꯃꯥꯁꯦ ꯀꯌꯥꯝ ꯍꯩꯕꯅꯣ ꯈꯣꯠꯄꯅꯣꯁꯨ ꯌꯦꯡꯊꯣꯛꯁꯦꯕꯀꯣ꯫ ꯑꯗꯨꯅ ꯃꯉꯣꯟꯗ ꯑꯣꯏꯅ ꯂꯣꯏꯅ ꯊꯣꯡꯍꯜꯂꯁꯤ ꯃꯌꯥꯝ꯫ ꯑꯗꯨꯅ ꯃꯌꯥꯝ ꯃꯈꯥ ꯇꯥꯅ ꯚꯤꯗꯤꯑꯣꯁꯦ ꯑꯃꯨꯛ ꯌꯦꯡꯃꯤꯟꯅꯔꯁꯦ꯫ ꯃꯌꯥꯝ, ꯗꯥ ꯂꯥꯆꯦꯝꯕꯗ ꯆꯥꯁꯨ ꯂꯣꯜꯍꯟꯗꯣꯏꯅꯦꯕꯀꯣ꯫ ꯉꯁꯤꯅ ꯑꯍꯥꯟꯕ ꯑꯣꯏꯕ ꯈꯪꯄꯣꯠꯇꯦ꯫ ꯑꯩꯈꯣꯏ ꯅꯨꯄꯤꯅꯐꯥꯎꯗ ꯂꯣꯜꯍꯟꯗꯦ, ꯑꯗꯨꯒ ꯅꯪꯅ ꯑꯩꯅ ꯆꯥ ꯂꯣꯜꯍꯟꯗꯣꯏꯅꯦꯕ꯫ ꯆꯥ ꯂꯣꯜꯍꯟꯗꯣꯏꯅꯦꯕꯀꯣ꯫ ꯒ꯭ꯂꯥꯁ ꯑꯅꯤ꯫ ꯒ꯭ꯂꯥꯁ ꯑꯅꯤ ꯍꯥꯞꯄꯣ꯫ ꯑꯗꯨꯗꯤ ꯀꯩꯅꯣ ꯇꯧꯔꯣꯏꯗ꯭ꯔꯣ? ꯍꯥꯏꯗꯤ, ꯀꯪꯁꯤꯟꯈꯤꯔꯣꯏꯗ꯭ꯔꯣ? ꯌꯥꯅꯤ꯫ ꯅꯠꯇ꯭ꯔꯒ ꯑꯅꯤ ꯃꯈꯥꯏ ꯍꯥꯞꯀꯦꯔꯥ, ꯈꯤꯇꯪ ꯍꯥꯞꯀꯦꯔꯥ? ꯌꯥꯏꯀꯣ? ꯁꯦꯒꯥꯏꯔꯁꯨ ꯌꯥꯏ꯫ ꯍꯥꯞꯄ ꯌꯥꯔꯕ ꯅꯠꯇ꯭ꯔꯣ? ꯌꯥꯝ ꯊꯤ ꯍꯩꯕ ꯃꯥꯟꯕ꯭ꯔꯣ? ꯑꯗꯨꯅꯦ꯫ ꯄꯨꯔꯥ ꯁꯦꯐ ꯑꯣꯟꯈ꯭ꯔꯦꯀꯣ꯫ ꯆꯪꯒꯣꯝꯒ ꯂꯣꯜꯍꯜꯂꯤꯅꯦꯕ ꯃꯉꯣꯟꯗ꯫ ꯑꯗꯨꯗꯒꯤ ꯍꯥꯞꯄꯣ, ꯍꯥꯞꯄꯣ, ꯍꯥꯞꯇꯧꯕ ꯂꯩꯈꯩ ꯂꯣꯏ ꯍꯥꯞꯈ꯭ꯔꯣ꯫ ꯀꯩ ꯀꯩ, ꯆꯥ ꯃꯅꯥ ꯍꯥꯞꯄꯤ ꯅꯠꯇ꯭ꯔꯣ? ꯍꯧꯖꯤꯛ ꯑꯗꯨꯝ ꯍꯥꯞ ꯌꯥꯔꯕꯣ? ꯍꯥꯞꯈ꯭ꯔꯣ ꯌꯥꯔꯦ꯫ ꯆꯥ ꯃꯅꯥꯁꯨ ꯆꯤꯅꯤꯁꯨ ꯍꯥꯞꯈ꯭ꯔꯣ꯫ ꯑꯗꯨꯒ ꯁꯧꯔꯒ ꯑꯗꯨꯝ ꯌꯥꯔꯅꯤ꯫ ꯆꯤꯅꯤ ꯀꯧꯇꯥꯗꯨꯕꯨ ꯑꯣꯁꯤꯅꯦ꯫ ꯆꯤꯅꯤ ꯀꯧꯇꯥꯁꯨ ꯂꯩꯔꯦ꯫ ꯆꯥꯃꯁ ꯑꯃ ꯍꯥꯞꯄꯒꯦꯀꯣ꯫ ꯃꯟꯗꯅ ꯑꯃꯨꯛ꯫ ꯃꯌꯥꯝ ꯀꯣ, ꯒ꯭ꯌꯥꯟ ꯇꯥꯗ꯭ꯔꯤꯕꯁꯤꯡ ꯑꯃꯨꯛꯀ ꯍꯥꯏꯔꯒꯦꯕꯀꯣ, ꯁꯤꯒꯤ ꯆꯥꯁꯤꯒꯅꯦ, ꯑꯗꯨꯒ ꯃꯦꯒꯤꯁꯤꯒ ꯑꯃꯨꯛ ꯄꯨꯂꯞ ꯊꯣꯡꯃꯤꯟꯅꯗꯣꯏꯅꯦꯕ꯫ ꯑꯗꯨꯒ ꯃꯥꯒꯤ ꯀꯩꯅꯣꯗꯣ, ꯀꯝꯗꯧ, ꯍꯥꯏꯗꯤ ꯃꯥꯒꯤ ꯃꯑꯣꯡꯗꯣ ꯀꯩ ꯑꯣꯏꯔꯛꯀꯦ, ꯑꯗꯨꯒ ꯃꯍꯥꯎꯅ ꯀꯝꯗꯧꯒꯦ ꯍꯥꯏꯕꯗꯣ ꯗꯥ ꯂꯥꯁꯦꯟ ꯏꯕꯥꯅꯤ ꯌꯦꯡꯃꯤꯟꯅꯗꯣꯏꯅꯦꯕꯀꯣ ꯃꯌꯥꯝ, ꯚꯤꯗꯤꯑꯣꯁꯦ꯫ ꯑꯃꯇꯪ ꯍꯥꯞꯄꯒꯦꯀꯣ꯫ ꯆꯥꯃꯅꯥꯔꯣ? ꯑꯃ, ꯑꯅꯤ ꯍꯥꯞꯆꯜꯂꯣ, ꯑꯅꯤ꯫ ꯌꯥꯛꯃꯜꯂꯣꯏꯗ꯭ꯔꯣ? ꯌꯥꯛꯑꯣꯏ꯫ ꯆꯥꯗꯗꯤ ꯆꯥꯃꯅꯥ ꯍꯥꯎꯔꯤꯒꯦ, ꯌꯥꯝꯃꯤꯒꯩ ꯍꯥꯎꯕꯅꯦ꯫ ꯃꯦꯒꯤ ꯃꯁꯂꯥ ꯍꯥꯞꯇꯣꯏ ꯅꯠꯇ꯭ꯔꯣ? ꯃꯦꯒꯤ ꯃꯁꯂꯥ ꯍꯥꯞꯄꯣꯏ, ꯃꯦꯒꯤ ꯈꯛꯇꯪ ꯐꯨꯠꯂꯣ꯫ ꯃꯦꯒꯤ ꯃꯁꯂꯥ ꯍꯥꯞꯄꯣꯏꯗꯕ? ꯇꯥꯔꯦ, ꯋꯥ꯫ ꯒ꯭ꯌꯥꯁ ꯃꯨꯠꯈ꯭ꯔꯦ꯫ ꯃꯨꯠꯈ꯭ꯔꯕꯣ? ꯑꯣ꯫ ꯊꯤꯃꯟꯗꯅ ꯑꯩꯗꯤ ꯈꯪꯕꯨ ꯈꯪꯗꯣꯔꯤꯕꯅꯤ꯫ ꯁꯤꯗ ꯆꯥ ꯂꯩꯔꯦ꯫ ꯃꯩ ꯈꯔ ꯂꯩꯊꯒꯦ꯫ ꯏꯁꯤꯡ ꯌꯥꯝꯃꯟꯕ ꯃꯥꯜꯂꯦꯕ ꯃꯦꯒꯤꯒꯤ꯫ ꯃꯦꯒꯤꯔꯣ? ꯃꯨꯜꯂꯀꯥꯟꯗ ꯀꯩꯅꯣꯗꯣ ꯂꯧꯊꯣꯛꯀꯗꯕꯅꯦ꯫ ꯃꯌꯥꯝ ꯂꯣꯟꯕ ꯂꯣꯏꯔꯦ꯫ ꯁꯤꯗ ꯆꯥ ꯂꯩꯔꯦ꯫ ꯁꯤꯗ ꯆꯥ ꯂꯩꯔꯦ꯫ ꯁꯤꯗ ꯃꯦꯒꯤ ꯂꯩꯔꯦ꯫ ꯁꯤꯗ ꯀꯣꯟ ꯂꯩꯔꯦ꯫ ꯁꯦ, ꯊꯣꯡꯊꯔꯛꯑꯣꯁꯦ꯫ ꯃꯁꯂꯥꯒ ꯐꯖꯅ ꯍꯥꯞꯄꯒ꯫ ꯃꯁꯂꯥ ꯍꯥꯞꯇꯣꯏꯔꯣ ꯁꯤꯗꯁꯨ? ꯑꯗꯨꯗ ꯃꯁꯂꯥ ꯍꯥꯞꯄꯒ ꯊꯣꯡꯊꯔꯛꯑꯣ꯫ ꯌꯥꯝ ꯑꯃꯨꯛꯇꯕꯨ ꯇꯧꯗ꯭ꯔꯤꯕ ꯃꯑꯣꯡꯅꯤꯀꯣ꯫ ꯆꯥ ꯍꯩꯈ꯭ꯔꯦ꯫ ꯋꯥ, ꯆꯥ ꯃꯆꯨꯒ ꯈꯨꯐꯖꯁꯦ ꯌꯦꯡꯉꯣ꯫ ꯅꯪ ꯈꯔ ꯀ꯭ꯔꯦꯖꯤ ꯇꯧꯁꯦꯕ꯫ ꯀꯩꯅꯣ? ꯍꯥꯞꯄꯁꯤ꯫ ꯁꯧꯗ꯭ꯔꯁꯨ ꯑꯗꯨꯝ ꯌꯥꯔꯕ? ꯁꯧꯗ꯭ꯔꯁꯨ ꯌꯥꯔꯦ꯫ ꯁꯧꯗ꯭ꯔꯁꯨ ꯌꯥꯔꯕ? ꯃꯦꯒꯤꯁꯨ ꯃꯁꯛ ꯐꯅ ꯐꯖꯔꯤ꯫ ꯆꯥꯕ ꯍꯥꯎꯔꯕ? ꯑꯁ, ꯃꯦꯒꯤ ꯍꯥꯞꯆꯤꯟꯈ꯭ꯔꯦ꯫ ꯃꯦꯒꯤ ꯍꯥꯞꯆꯤꯟꯈ꯭ꯔꯦ ꯍꯧꯖꯤꯛ꯫ ꯋꯥ꯫ ꯃꯁꯂꯥ ꯍꯥꯞꯆꯤꯟꯈ꯭ꯔꯣ꯫ ꯉꯥꯛ ꯁꯧꯈꯤꯁꯅꯨ꯫ ꯍꯥꯎꯗꯧ ꯃꯥꯜꯂꯦ꯫ ꯈꯪꯗꯦ, ꯃꯌꯥꯝ ꯇꯦꯁ ꯇꯧꯔꯀꯥꯟꯗ ꯍꯥꯏꯖꯔꯛꯑꯒꯦ꯫ ꯑꯌꯥꯛꯄꯣ, ꯑꯊꯨꯝꯕꯣ, ꯀꯔꯤꯌꯣ ꯀꯔꯥꯑꯣ꯫ ꯑꯁ꯫ ꯃꯤꯅꯒ ꯌꯦꯞꯍꯧꯅꯕꯒ ꯍꯥꯏꯔ ꯇꯧꯗꯅꯀꯣ꯫ ꯇꯧꯔꯗꯤ ꯈꯪꯗꯦ꯫ ꯃꯤ ꯁꯥꯔ ꯀꯟꯅ ꯅꯨꯡꯁꯤꯔꯤꯉꯩꯁꯤꯗ꯫ ꯋꯥ꯫ ꯀꯩꯅꯣ ꯃꯦꯒꯤ? ꯃꯁꯂꯥ ꯍꯥꯞꯆꯤꯟꯈ꯭ꯔꯦ꯫ ꯑꯍꯥꯟꯕ ꯃꯦꯒꯤꯒ ꯁꯪꯒꯣꯝꯒꯁꯤꯕꯨꯗꯤ ꯀꯩꯝ ꯈꯜꯂꯝꯗꯦ, ꯃꯁꯂꯥ ꯍꯥꯞꯆꯤꯜꯂꯛꯄꯗꯩꯅꯦ ꯑꯩꯅ ꯋꯥꯈꯜꯁꯦ ꯖꯥꯠ ꯖꯥꯠ ꯈꯜꯂꯛꯏꯁꯦ꯫ ꯁꯤ ꯂꯩꯔꯦ꯫ ꯆꯥꯅꯦ, ꯑꯗꯩꯗꯤ ꯃꯦꯒꯤꯅꯦ, ꯃꯦꯒꯤꯗꯨꯒꯤ ꯃꯁꯂꯥꯅꯦ ꯊꯣꯡꯉꯤꯅꯦꯕꯀꯣ꯫ ꯌꯥꯔꯦ, ꯃꯨꯜꯂꯅꯤꯅ, ꯃꯨꯜꯂꯝꯃꯅꯤꯅ꯫ ꯄ꯭ꯂꯦꯇꯤꯡ ꯇꯧꯔꯤ꯫ ꯃꯍꯤ ꯊꯝꯃꯝꯃꯗꯤ꯫ ꯉꯁꯤ ꯊꯅꯝꯃꯣ ꯌꯥꯔꯦ꯫ ꯋꯥ꯫ ꯋꯥ꯫ ꯃꯆꯨꯁꯦ ꯐꯖꯔꯦ꯫ ꯀꯃꯥꯏꯅ ꯇꯧꯅꯣ ꯍꯥꯏ ꯀꯥꯟꯗꯀꯣ, ꯁꯪꯒꯣꯝ ꯆꯥꯗꯣ ꯂꯣꯜꯂꯦꯗꯅ, ꯂꯣꯜꯂꯒ ꯆꯤꯅꯤ ꯊꯥꯛꯑꯦ, ꯁꯪꯒꯣꯝ ꯊꯥꯛꯑꯦ, ꯑꯗꯨꯒ ꯆꯥꯃꯅꯥ ꯊꯥꯛꯑꯀꯥꯟꯁꯤꯗ ꯁꯧꯍꯜꯂꯦ, ꯑꯗꯨꯗꯨꯒ ꯊꯥꯡꯊꯔꯦ꯫ ꯊꯥꯡꯊꯔꯀꯥꯟꯗ ꯃꯦꯒꯤꯁꯤ ꯑꯃꯨꯛ ꯐꯨꯠꯂꯦ ꯏꯁꯤꯡ ꯑꯆꯝꯕꯗ꯫ ꯏꯁꯤꯡ ꯑꯆꯝꯕꯗ ꯐꯨꯠ ꯂꯣꯏꯔꯦ꯫ ꯐꯨꯠ ꯂꯣꯏꯔꯀꯥꯟꯗ ꯆꯥꯁꯦ ꯍꯩꯗꯣꯛꯑꯦ꯫ ꯍꯩꯗꯣꯛꯑꯀꯥꯟꯗ ꯑꯃꯨꯛ ꯃꯦꯒꯤꯁꯨ ꯃꯄꯪ ꯉꯥꯛꯇ ꯂꯧꯊꯣꯛꯑꯦꯗꯅ, ꯂꯧꯊꯣꯛ ꯂꯣꯏꯔꯕ ꯃꯇꯨꯡꯗ ꯁꯪꯒꯣꯝ ꯆꯥꯗꯣ ꯑꯃꯨꯛ ꯑꯗꯨꯝ ꯚꯤꯗꯤꯑꯣꯗꯕꯨꯗꯤ ꯎꯠꯄꯨꯗꯤ ꯎꯠꯂꯛꯑꯅꯤ, ꯑꯩ ꯑꯗꯨꯝ ꯁꯝꯂꯞꯄ ꯍꯥꯏꯔꯝꯒꯦꯕꯀꯣ꯫ ꯑꯗꯨꯗ ꯑꯃꯨꯛ ꯍꯩꯖꯤꯜꯂꯦ꯫ ꯍꯩꯖꯤꯜꯂ ꯃꯇꯨꯡꯗ ꯑꯃꯨꯛ ꯃꯦꯒꯤꯗꯨꯒ ꯃꯁꯂꯥꯗꯨꯒ ꯆꯥꯗꯨꯒ ꯄꯨꯟꯅ ꯑꯃꯨꯛ ꯀꯩꯅꯣ ꯇꯧꯔꯤꯅꯦꯕ꯫ ꯁꯤꯁꯦ ꯑꯩꯅꯗꯤ ꯈꯪꯗꯤ ꯈꯪꯗ꯭ꯔꯦ, ꯅꯪ ꯏꯟꯁꯇꯥꯒ꯭ꯔꯥꯝꯗ ꯀꯩꯅꯣ ꯇꯧꯋꯦ ꯍꯥꯏꯕꯅꯤ, ꯚꯥꯏꯔꯦꯜ ꯚꯤꯗꯤꯑꯣꯅꯦ ꯍꯥꯏꯌꯦ꯫ ꯚꯥꯏꯔꯦꯜ ꯚꯤꯗꯤꯑꯣꯅꯦꯕꯀꯣ, ꯑꯗꯣ ꯑꯗꯨꯒꯤ ꯁꯨꯝ ꯑꯩꯒꯤ ꯏꯆꯟꯅ ꯉꯁꯤ ꯇꯦꯁ ꯇꯧꯁꯦ, ꯀꯃꯥꯏꯅ ꯇꯧꯕꯅꯣ ꯌꯦꯡꯁꯦꯅ ꯍꯥꯏ꯫ ꯑꯗꯣ ꯑꯩ ꯄꯥꯗꯤ ꯌꯥꯝ ꯄꯥꯈꯠꯂꯦ, ꯀꯩꯒꯤꯅꯣꯗꯤ ꯍꯣꯔꯦꯟ ꯀꯩꯀꯩ ꯇꯧꯒꯗ꯭ꯔꯥꯅ, ꯃꯤ ꯏꯆꯥ ꯀꯟꯅ ꯅꯨꯡꯁꯤꯔꯀꯥꯟꯁꯤꯗꯀꯣ꯫ ꯃꯌꯥꯝ ꯑꯗꯣ ꯑꯩ ꯌꯥꯁꯦ ꯌꯥꯝꯅ ꯀꯔꯤꯝꯇ ꯊꯤꯗꯤ ꯊꯤꯗꯕꯅꯦ, ꯑꯗꯣ ꯅꯪ ꯌꯥꯗ ꯑꯗꯨꯝ ꯇꯧꯔꯅꯤ꯫ ꯌꯥꯁꯦ ꯊꯤꯗꯤ ꯊꯤꯗꯕꯅꯦ, ꯑꯗꯣ ꯌꯥ ꯁꯦꯝꯃꯣꯅ ꯍꯥꯏꯔꯛꯑꯦ꯫ ꯀꯃꯦꯟꯗ ꯍꯥꯏꯔꯛꯑꯦ ꯍꯥꯏꯇꯥꯔꯦ, ꯏꯕꯥꯅꯤ ꯌꯥ ꯁꯦꯝꯃꯣꯅ꯫ ꯏꯕꯥꯅꯤ ꯌꯥ ꯁꯦꯝꯃꯣꯅ ꯍꯥꯏꯔꯛꯑꯦ꯫ ꯑꯗꯨꯒꯤ ꯀꯔꯤꯝ ꯇꯧꯗꯕꯅꯤꯗ꯫ ꯑꯊꯨꯕ ꯃꯇꯝꯗ ꯁꯦꯝꯃꯅꯤ ꯑꯗꯨꯁꯨ꯫ ꯃꯌꯥꯝ ꯑꯩ ꯈꯪꯗꯦ, ꯌꯥ ꯄꯣꯔꯒ ꯍꯥꯏꯗꯣ꯫ ꯑꯩ ꯀꯩꯅꯣ ꯇꯧꯔꯅꯤ, ꯁꯦꯝꯕ ꯆꯠꯂꯅꯤ ꯑꯊꯨꯕ ꯃꯇꯝꯗ ꯃꯌꯥꯝ ꯀꯣ꯫ ꯑꯗꯣ ꯅꯪ ꯍꯥꯟꯅ ꯆꯥꯒꯦꯔꯣ? ꯄꯨꯂꯞ ꯆꯥꯃꯤꯟꯅꯔꯁꯦ, ꯑꯗꯨꯒ ꯄꯨꯂꯞ ꯆꯥꯃꯤꯟꯅꯔꯁꯤ, ꯃꯍꯥꯎ ꯌꯦꯡꯉꯁꯤꯀꯣ꯫ ꯑꯍꯥꯟꯕꯗ ꯀꯩꯅꯣ ꯇꯧꯔꯀꯥꯟꯗ ꯃꯦꯒꯤꯗꯣ ꯁꯪꯒꯣꯝꯗ ꯍꯥꯞꯆꯤꯟꯕꯗꯨꯗꯤ ꯀꯩꯝ ꯈꯜꯂꯝꯗꯦꯕ꯫ ꯃꯁꯂꯥ ꯊꯥꯛꯂꯛꯄꯗꯨꯗꯅꯦ ꯑꯩꯅ ꯋꯥꯈꯜꯁꯦ ꯖꯥꯠ ꯖꯥꯠ ꯈꯜꯂꯛꯏꯁꯦ꯫ ꯌꯥꯗꯦ꯫ ꯀꯌꯥ ꯕꯥꯏꯠꯀꯁꯦ ꯑꯆꯧꯕ꯫ ꯀꯩꯁꯨ ꯀꯥꯏꯗꯦ, ꯀꯩꯁꯨ ꯀꯥꯏꯗꯦ꯫ ꯆꯥꯔꯣ, ꯆꯥꯔꯣ꯫ ꯀꯩꯗꯧꯔꯦ? ꯁꯥꯕ꯭ꯔꯥ? ꯍꯥꯎꯋꯦ꯫ ꯈꯨꯍꯥꯎꯗꯣ꯫ ꯃꯌꯥꯝ ꯑꯝꯇ ꯌꯦꯡꯉꯨꯅꯦ, ꯊꯣꯡꯉ ꯑꯝꯇ ꯆꯥꯔ ꯌꯦꯡꯉꯨꯅꯦ꯫ ꯁꯪꯒꯣꯝ ꯆꯥꯒꯤ, ꯁꯪꯒꯣꯝꯒꯤ ꯃꯍꯥꯎ ꯂꯥꯛꯑꯦ, ꯑꯗꯨꯒ ꯃꯦꯒꯤ ꯃꯍꯥꯎꯁꯨ ꯂꯥꯛꯑꯦ꯫ ꯑꯉꯥꯡꯁꯤꯡꯗꯒ ꯄꯤꯖꯕꯗꯤ ꯌꯥꯝ ꯍꯔꯥꯎꯅ ꯆꯥꯗꯧ ꯃꯥꯜꯂꯦ ꯁꯤꯗꯤ꯫ ꯅꯪ ꯆꯥꯔꯔꯣꯏꯒꯦꯔꯥ? ꯍꯣꯔꯦꯟ ꯀꯩꯗꯧꯔꯛꯄꯅꯣꯗꯤ ꯈꯪꯗꯦ, ꯑꯗꯣ ꯍꯥꯎꯗꯤ ꯍꯥꯎꯋꯦꯍꯦ꯫ ꯀꯩꯁꯨ ꯇꯧꯔꯣꯏꯗ꯫ ꯍꯥꯏꯗꯤ ꯆꯥꯕ ꯌꯥꯕ ꯄꯣꯠ ꯉꯥꯛꯇꯅꯦ, ꯍꯥꯏꯗꯤ ꯃꯤꯛꯁ ꯇꯧꯁꯜꯂꯒꯀꯣ, ꯏꯟꯁꯇꯥꯗ ꯌꯥꯝꯅ ꯇꯧꯋꯦꯕꯀꯣ, ꯑꯗꯨꯒꯤ ꯚꯤꯗꯤꯑꯣꯁꯨ ꯑꯗꯨꯝ ꯃꯌꯥꯝꯗ ꯊꯣꯡꯉꯤꯀꯥꯟꯗꯨꯗꯀꯣ ꯃꯌꯥꯝꯅ ꯑꯗꯨꯝ ꯍꯥꯞꯄꯝꯕꯗ ꯑꯗꯨꯝ ꯈꯪꯉꯝꯃꯅꯤꯕ꯫ ꯑꯗꯨ ꯃꯌꯥꯝ ꯁꯨꯃꯥꯏꯅ꯫ ꯑꯗꯣ ꯑꯉꯥꯡ ꯃꯆꯥꯒꯤ ꯀꯩꯅꯣꯗꯣ ꯑꯣꯏꯌꯦꯕ꯫ ꯑꯉꯥꯡꯗꯒ ꯄꯤꯖꯒꯗꯕꯒꯤ ꯃꯍꯥꯎꯗꯣ, ꯑꯗꯨꯝꯕ ꯃꯍꯥꯎ ꯑꯃ ꯊꯣꯛꯑꯦꯕꯀꯣ꯫ ꯀꯩꯕ? ꯀꯩꯅꯣꯒꯤ ꯇꯥꯏꯞꯇ, ꯐꯔꯣꯗꯥ꯫ ꯍꯣꯏ, ꯍꯣꯏ, ꯍꯣꯏ꯫ ꯑꯗꯨꯒꯤ ꯇꯥꯏꯞꯇ꯫ ꯑꯗꯨꯒꯤ ꯇꯥꯏꯞꯇ ꯃꯍꯥꯎ ꯑꯃ ꯊꯣꯛꯑꯦ꯫ ꯑꯗꯣ ꯌꯥꯝꯅ ꯍꯥꯎꯁꯨ ꯍꯥꯎꯋꯦꯍꯦ ꯁꯤꯗꯤ꯫ ꯅꯪ ꯍꯧꯕꯩ ꯑꯣꯏꯔꯝꯒꯅꯤ ꯍꯥꯎꯔꯤꯁꯦ꯫ ꯃꯤ ꯍꯥꯎꯔꯗꯤ ꯆꯥꯕꯤꯗꯧ ꯅꯠꯇꯦ꯫ ꯆꯥꯔꯣ꯫ ꯌꯥꯔꯦ꯫ ꯆꯥꯔꯣꯏ꯫ ꯑꯗꯨꯗꯤ ꯃꯌꯥꯝ ꯍꯦꯛꯁꯤꯁꯨ ꯇꯧꯕ ꯂꯣꯏꯔꯦ꯫ ꯑꯗꯨꯒ ꯔꯤꯖꯜꯁꯦ ꯌꯥꯝ ꯐꯖꯅ ꯇꯥꯔꯦꯀꯣ꯫ ꯍꯥꯏꯗꯤ ꯉꯁꯥꯏ ꯃꯁꯂꯥ ꯍꯥꯞꯆꯤꯟꯕꯗ ꯈꯜꯂꯤꯗꯨꯒ ꯅꯠꯇ꯭ꯔꯥ? ꯑꯗꯨꯅ ꯃꯁꯂꯥ ꯍꯥꯞꯆꯤꯟꯕ ꯋꯥꯈꯜ ꯖꯥꯠ ꯖꯥꯠ ꯈꯜꯂꯨꯔꯕꯅꯦ, ꯑꯗꯣ ꯃꯁꯂꯥ ꯍꯥꯞꯆꯤꯜꯂꯀꯥꯟꯗ ꯌꯥꯝꯅ ꯍꯥꯎꯕ ꯑꯗꯨꯝꯕ ꯑꯃ ꯑꯣꯏꯔꯦ꯫ ꯃꯌꯥꯝꯁꯨ ꯑꯝꯇꯪ ꯇꯦꯁ ꯇꯧꯔꯒ ꯌꯦꯡꯉꯨꯅꯦ꯫ ꯌꯦꯡꯕꯤꯌꯨ ꯃꯌꯥꯝ꯫ ꯑꯗꯨꯗꯤ ꯃꯌꯥꯝ ꯚꯤꯗꯤꯑꯣꯁꯤꯁꯨ ꯁ꯭ꯋꯥꯏꯗ ꯂꯣꯏꯁꯤꯟꯖꯔꯒꯦ ꯃꯌꯥꯝ꯫ ꯃꯌꯥꯝꯅ ꯃꯌꯥꯝꯅ ꯁꯞꯄꯣꯔꯠ ꯇꯧꯕꯤꯔꯝꯃꯣ ꯑꯩꯒꯤ ꯏꯆꯜꯒꯤ ꯆꯦꯅꯦꯜꯁꯤꯕꯨ꯫ ꯍꯥꯏꯗꯤ ꯑꯩꯒꯤ ꯆꯦꯅꯦꯜꯗꯒꯤ ꯚ꯭ꯌꯨ ꯇꯧꯕ ꯌꯥꯎꯔꯁꯨ ꯃꯉꯣꯟꯗ ꯁꯕꯁꯀ꯭ꯔꯥꯏꯕ ꯇꯧꯗꯕ ꯇꯥꯔꯒꯗꯤ ꯁꯕꯁꯀ꯭ꯔꯥꯏꯕ ꯇꯧꯁꯤꯟꯕꯤꯔꯝꯃꯣ꯫ ꯑꯣ꯫ ꯃꯩꯁꯨ ꯃꯨꯠꯈ꯭ꯔꯦ꯫ ꯚꯤꯗꯤꯑꯣ ꯂꯣꯏꯁꯤꯜꯂꯣ ꯍꯥꯏꯅꯦ꯫ ꯚꯤꯗꯤꯑꯣ ꯂꯣꯏꯁꯤꯜꯂꯣ꯫ ꯑꯗꯣ ꯃꯌꯥꯝ ꯁꯞꯄꯣꯔꯠ ꯇꯧꯕ ꯀꯥꯎꯕꯤꯔꯅꯨ꯫ ꯕꯥꯏ꯫ ꯕꯥꯏ꯫ ꯑꯃꯝꯕꯗ꯫